ꯅꯨꯄꯥꯒꯤ ꯋꯤꯟꯇꯔ ꯀꯂꯦꯛꯁꯟꯒ ꯅꯨꯄꯤꯒꯤ ꯋꯤꯟꯇꯔ ꯀꯂꯦꯛꯁꯟꯒꯒꯤ ꯈꯦꯠꯅꯕ ꯑꯃꯇꯪ ꯑꯩ ꯉꯁꯤꯗꯤ ꯎꯠꯂꯒꯦ꯫ ꯍꯧꯖꯤꯛ ꯚꯤꯗꯤꯑꯣꯁꯦ ꯑꯩ ꯍꯥꯞꯊꯔꯒꯦ꯫ ꯍꯧꯖꯤꯛ ꯁꯣꯞꯄꯤꯡ ꯇꯧꯔꯛꯄꯗꯣ ꯅꯨꯡꯉꯥꯏꯕ꯭ꯔꯣ? ꯕꯦꯒꯇꯣ ꯑꯝꯇ ꯎꯠꯂꯨꯗꯅ꯫ ꯕꯦꯒꯇꯣ ꯑꯝꯇ ꯊꯥꯡꯒꯠꯂꯣꯕ꯫ ꯁꯤ ꯃꯅꯨꯡꯗ ꯌꯥꯎꯔꯤꯁꯦ ꯑꯩ ꯍꯣꯔꯦꯟ ꯍꯥꯡꯇꯣꯛꯑꯒ ꯃꯊꯪ ꯃꯊꯪ ꯎꯠꯂꯛꯀꯦ, ꯈꯪꯕ꯭ꯔꯥ? ꯍꯣꯏ, ꯌꯥꯝ ꯉꯝꯃꯔꯣꯏ, ꯁꯨꯡꯉꯝ ꯉꯝꯃꯔꯣꯏ꯫ ꯁꯤ ꯖꯩꯄꯨꯔꯒꯤ, ꯀꯩꯕ ꯁꯤꯁꯦ? GT central ꯍꯥꯏꯌꯦ ꯃꯣꯏ ꯁ꯭ꯋꯥꯏꯁꯦ꯫ GT central ꯀꯧꯋꯦ꯫ ꯁꯤꯗ ꯃꯐꯝꯁꯤꯗ ꯂꯣꯏꯅꯃꯛ ꯁꯣꯞꯄꯤꯡ ꯇꯧꯕꯒꯤ ꯄꯨꯔꯥ ꯕ꯭ꯔꯥꯟ ꯂꯣꯏꯅꯃꯛ ꯁꯨꯅ ꯐꯪꯉꯦ ꯁꯤ ꯃꯐꯝꯁꯤꯗꯀꯣ꯫ ꯑꯗꯣ ꯂꯥꯏꯠꯁꯦ ꯌꯥꯝ ꯃꯝꯃꯦ꯫ ꯍꯧꯖꯤꯛ ꯑꯥꯏꯁ ꯀ꯭ꯔꯤꯝ ꯑꯃ ꯆꯥꯔꯒ ꯑꯩꯈꯣꯏ ꯍꯜꯂꯅꯤ꯫ ꯍꯧꯖꯤꯛ GT ꯕꯖꯥꯔꯅ ꯑꯃ ꯌꯧꯔꯦ ꯃꯣꯏ ꯁꯤ ꯃꯐꯝꯁꯤꯒꯤꯀꯣ꯫ ꯁꯤ ꯃꯐꯝꯁꯤꯗ ꯁꯨꯃꯥꯏꯅ ꯃꯣꯏ ꯐꯥꯎꯟꯇꯦꯟꯒ ꯂꯩ꯫ ꯁꯨꯃꯥꯏꯅ ꯃꯣꯏ ꯐꯥꯎꯟꯇꯦꯟꯁꯤꯡꯁꯦ ꯀꯩꯅꯣ ꯉꯥꯛꯇꯅꯦ, ꯋꯦꯁ ꯋꯥꯇꯔꯗꯒꯤ ꯁꯦꯝꯕꯅꯦ꯫ ꯃꯣꯏꯅ ꯋꯦꯁ ꯋꯥꯇꯔꯗꯒꯤ ꯃꯣꯏꯅ ꯄ꯭ꯌꯨꯔꯤꯐꯥꯏ ꯇꯧꯔꯒ ꯑꯩꯈꯣꯏꯒꯤ ꯑꯦꯔꯤꯌꯦꯠ ꯇꯧꯅꯕꯒꯤꯗꯃꯛꯇ ꯇꯧꯕ ꯐꯥꯎꯟꯇꯦꯟ ꯉꯥꯛꯇꯅꯦ ꯍꯥꯏ ꯃꯣꯏ ꯁ꯭ꯋꯥꯏꯒꯤꯁꯦ꯫ ꯑꯗꯨꯒ ꯁꯤ ꯃꯅꯤꯡꯗꯁꯨ ꯎꯔꯦ ꯑꯩꯈꯣꯏꯒꯤ ꯁꯣꯞꯄꯤꯡ ꯇꯧꯕ, ꯑꯆꯥꯄꯣꯠ ꯆꯥꯐꯝ꯫ ꯃꯊꯪ ꯃꯊꯪ ꯎꯠꯂꯛꯑꯒꯦ꯫ ꯁꯤꯗ ꯁꯣꯐꯇꯤ ꯑꯥꯗꯩ ꯂꯩꯁꯦ꯫ ꯆꯣꯀ꯭ꯂꯦꯠ ꯌꯥꯎꯕ ꯄꯥꯝꯕ꯭ꯔꯥ? ꯅꯠꯇ꯭ꯔꯒ ꯚꯦꯅꯤꯂꯥ ꯈꯛꯇꯪ ꯄꯥꯝꯕ꯭ꯔꯥ? ꯍꯥ? ꯑꯦꯅꯤ꯫ ꯑꯣꯀꯦ, ꯀ꯭ꯌꯨꯗ꯫ ꯕꯇꯔ ꯁ꯭ꯀꯣꯆ ꯐꯪꯉꯦ꯫ ꯁꯦ꯫ ꯍꯥꯎꯕ꯭ꯔꯣ? ꯍꯥꯎꯕ꯭ꯔꯥ? ꯑꯗꯨꯗꯤ ꯕꯇꯔ ꯁ꯭ꯀꯣꯆ꯫ ꯂꯣꯏꯕ ꯍꯥꯎꯔꯦ꯫ ꯁꯤꯗꯒꯤ ꯉꯥꯛꯇ ꯂꯩꯔꯛꯑꯦ ꯃꯣꯏ ꯅꯨꯄꯤꯒꯤ ꯋꯤꯟꯇꯔ ꯀꯂꯦꯛꯁꯟꯗꯤ꯫ ꯑꯗꯨꯅ ꯃꯊꯪ ꯃꯊꯪ ꯍꯧꯖꯤꯛ ꯌꯦꯡꯉꯁꯤ꯫ ꯑꯍꯥꯟꯕꯗ ꯁꯤ ꯖꯤꯟꯁ ꯂꯩꯔꯦ꯫ ꯃꯊꯪ ꯃꯊꯪ ꯌꯥꯝ ꯄꯨꯊꯣꯛꯀꯦ꯫ ꯖꯤꯟꯁ ꯂꯩꯔꯦꯀꯣ꯫ ꯑꯗꯩ ꯃꯊꯪꯗ ꯁꯤ ꯀꯩ ꯀꯧꯋꯦ? ꯇꯣꯞꯁ ꯀꯧꯕ꯭ꯔꯥ? ꯇꯣꯞ ꯍꯥꯏꯕ꯭ꯔꯣ ꯁꯤꯁꯦ? ꯀꯩ ꯍꯥꯏꯒꯦ? ꯁꯤ ꯇꯣꯞꯅꯤ ꯍꯥꯏ꯫ ꯑꯗꯩ ꯁꯤꯕꯨꯗꯤ ꯖꯦꯀꯦꯠ꯫ ꯖꯦꯀꯦꯠ ꯂꯩꯔꯦ꯫ ꯑꯗꯒꯤ ꯃꯊꯪꯗ ꯀꯩ ꯌꯥꯎꯔꯤ? ꯁꯤ ꯑꯃ ꯂꯩꯔꯦ꯫ ꯁꯤꯗꯤ ꯀꯩ ꯀꯧꯒꯦ? ꯍꯥ? ꯄꯂꯥꯖꯣ ꯍꯥꯏꯕ꯭ꯔꯥ ꯀꯩꯅꯣꯝ ꯍꯥꯏ, ꯈꯪꯗꯦ ꯀꯩꯅꯣꯗꯤ꯫ ꯁꯤꯃ ꯂꯩꯔꯦ꯫ ꯑꯗꯩ ꯃꯊꯪꯗ ꯁꯤꯃ ꯂꯩꯔꯦ꯫ ꯁꯤ ꯐꯨꯔꯤꯠꯁꯤꯃ꯫ ꯑꯇꯩꯗꯤ, ꯑꯇꯩ ꯌꯥꯎꯗ꯭ꯔꯦ꯫ ꯍꯧꯖꯤꯛ ꯑꯍꯥꯟꯕꯗ ꯉꯁꯥꯏꯒꯤꯁꯦ ꯁꯤ ꯍꯥꯟꯅ ꯌꯦꯡꯉꯁꯤ꯫ ꯁꯤꯁꯦ ꯂꯨꯄꯥ ꯀꯌꯥꯅꯣ ꯌꯦꯡꯉꯨꯅꯦ ꯑꯝꯇ꯫ ꯂꯨꯄꯥ ꯀꯌꯥ ꯊꯥꯒꯦ? 1700꯫ 1700ꯀꯤꯅꯦ꯫ ꯁꯣꯝꯗ ꯌꯦꯡꯉꯣ, ꯁꯤ ꯅꯨꯄꯤꯒꯤ ꯋꯤꯟꯇꯔ ꯀꯂꯦꯛꯁꯟ ꯑꯍꯥꯟꯕ꯫ ꯅꯦꯛꯁ, ꯃꯊꯪꯗꯅ ꯁꯤꯒꯤ ꯀꯩꯅꯣꯁꯦ, ꯈꯣꯡꯒ꯭ꯔꯥꯎꯁꯦ꯫ ꯐꯖꯅ ꯎꯗ꯭ꯔꯦ꯫ ꯑꯣꯀꯦ, ꯁꯨꯃꯥꯏꯅ ꯁꯤ ꯈꯣꯡꯒ꯭ꯔꯥꯎꯁꯦ꯫ ꯂꯦꯡꯒꯤꯅꯣ, ꯉꯥꯏꯈꯣ꯫ ꯁꯤ ꯈꯣꯡꯒ꯭ꯔꯥꯎꯁꯦ꯫ ꯑꯗꯨꯅ ꯃꯃꯜ ꯀꯌꯥꯅꯣ? ꯃꯃꯜ ꯍꯥꯏꯕꯤꯕ ꯀꯥꯎꯒꯅꯨ ꯁꯣꯝ꯫ ꯁꯤꯁꯨ 1700꯫ 1700 ꯁꯤꯁꯨ꯫ ꯑꯣꯀꯦ꯫ ꯃꯊꯪꯗ ꯁꯤ ꯖꯦꯀꯦꯠ ꯂꯩꯔꯦ꯫ ꯁꯤ ꯖꯦꯀꯦꯠꯁꯤꯅ, ꯍꯥꯟꯅ ꯖꯦꯀꯦꯠꯇꯣ ꯍꯥꯟꯅ ꯑꯝꯇ ꯁꯣ ꯇꯧꯕꯤꯔꯝꯃꯣꯕ꯫ ꯁꯨꯃꯥꯏꯅ ꯂꯤꯠꯁꯜꯂꯒ ꯌꯦꯡꯍꯟꯕꯗꯤ ꯌꯥꯕꯅꯦ, ꯑꯗꯣ ꯃꯥ ꯏꯀꯥꯏꯖꯩꯌꯦ꯫ ꯁꯣꯝꯗ ꯑꯣꯟꯊꯣꯔꯛꯑꯣ꯫ ꯁꯤꯅ ꯃꯃꯜ ꯀꯌꯥꯅꯣ? 2000꯫ 2000 ꯈꯛꯇꯅꯤ ꯁꯤ ꯖꯦꯀꯦꯠꯁꯦ꯫ ꯑꯗꯒꯤ ꯁꯤ ꯇꯣꯞꯁ ꯍꯥꯏꯗꯥꯏꯅꯦ? ꯁꯣꯝꯗ ꯌꯦꯡꯉꯣ, ꯁꯤꯗꯤ ꯁꯤ ꯎꯗ꯭ꯔꯦꯃꯤ, ꯁꯣꯝ ꯁꯥꯏꯗꯇ꯫ Price tag. Price tag ꯌꯥꯎꯔꯝꯗ꯭ꯔꯦ ꯁꯤꯃ꯫ ꯑꯗꯒꯤ ꯂꯥꯁ ꯃꯥꯒꯤ ꯁꯤꯁꯤꯅ ꯖꯤꯟꯁ ꯀꯣ꯫ ꯃꯣꯏ ꯖꯤꯟꯁ꯫ 1200꯫ 1200꯫ ꯑꯣꯀꯦ, ꯁꯤ ꯅꯨꯄꯤ ꯀꯂꯦꯛꯁꯟꯅꯤ꯫ ꯁꯤ ꯂꯨꯄꯥ ꯀꯌꯥꯗꯅꯣ? 400ꯔ? 400 ꯑꯣꯏꯔ ꯃꯥꯜꯂꯦ ꯁꯤꯁꯦ꯫ ꯇꯥꯡꯉꯤꯔ ꯍꯣꯡꯉꯤꯔꯗꯤ ꯈꯪꯗ꯭ꯔꯦ꯫ ꯍꯧꯖꯤꯛꯀꯤꯗꯨꯅꯤ, ꯅꯨꯄꯥꯒꯤ ꯋꯤꯟꯇꯔ ꯀꯂꯦꯛꯁꯟ ꯑꯃꯗꯤ ꯅꯨꯄꯤꯒꯤ ꯋꯤꯟꯇꯔ ꯀꯂꯦꯛꯁꯟꯒꯤ ꯗꯤꯐ꯭ꯔꯦꯟꯁ꯫ ꯑꯩꯒꯤ ꯂꯩꯕꯗꯣ, ꯑꯩꯅ ꯅꯍꯥꯟ ꯂꯩꯕꯗꯣ ꯀꯌꯥꯅꯣ? ꯐꯤꯔꯣꯟ, ꯍꯥ? ꯑꯩꯒꯤꯗꯣ ꯁꯚꯦꯟ ꯐꯤꯔꯣꯟ ꯂꯩꯕꯗ, ꯂꯥꯏꯛ, 2500ꯃꯨꯛ ꯇꯥꯕꯅꯦꯕꯀꯣ꯫ ꯑꯗꯣ ꯍꯧꯖꯤꯛꯀꯤꯗꯨꯅ ꯑꯩꯈꯣꯏ ꯅꯨꯄꯤꯒꯤ ꯀꯂꯦꯛꯁꯟꯅꯤ꯫ ꯐꯖꯕꯗꯤ ꯑꯩ ꯈꯪꯗ꯭ꯔꯦ, ꯐꯗꯤ ꯂꯣꯏ ꯐꯖꯩꯅ ꯈꯜꯂꯦ꯫ ꯑꯗꯣ ꯃꯌꯥꯝ, ꯈꯪꯗ꯭ꯔꯦ ꯈꯦꯠꯅꯕꯁꯦ꯫ ꯑꯗꯣ ꯑꯃꯨꯛ ꯗꯤꯜꯂꯤꯗ ꯆꯠꯂꯀꯥꯟꯗꯗꯤ ꯈꯔ ꯍꯣꯡꯗꯧ ꯃꯥꯜꯂꯦ꯫ ꯁꯤ ꯖꯩꯄꯨꯔꯗꯗꯤ ꯌꯥꯗ꯭ꯔꯦ ꯄꯣꯠꯀꯤ ꯃꯃꯜꯁꯦ꯫ ꯑꯗꯣ ꯁ꯭ꯇꯦ ꯇ꯭ꯌꯨꯟ꯫ ꯍꯩꯇ꯭ꯔꯦ ꯑꯇꯩꯗꯤ ꯍꯥꯏꯕ꯫ ꯀꯩ ꯀꯩꯅꯣ ꯌꯥꯝ ꯍꯥꯏꯅꯕꯅꯤ ꯃꯣꯏꯗꯤ, ꯑꯗꯣ ꯍꯩꯇ꯭ꯔꯦ꯫